ꯇꯥꯕꯤꯔꯤꯕꯁꯤꯡꯕꯨ ꯉꯥꯉꯣꯝ ꯀꯤꯔꯟꯅ ꯇꯔꯥꯝꯅ ꯑꯣꯛꯆꯔꯤ꯫ ꯑꯥꯀꯥꯁꯕꯥꯅꯤ ꯏꯝꯐꯥꯜꯒꯤ ꯄꯥꯎ ꯀꯥꯡꯕꯨ ꯑꯃꯁꯨꯡ ꯔꯥꯖ꯭ꯌꯒꯤ ꯑꯥꯔꯠ ꯑꯦꯟ ꯀꯜꯆꯔ ꯗꯤꯄꯥꯔꯠꯃꯦꯟꯠꯅ ꯄꯨꯟꯅ ꯁꯤꯟꯖꯕ ꯑꯖꯥꯗꯤ ꯀꯥ ꯑꯃꯔꯤꯠ ꯃꯍꯣꯠꯁꯕ ꯀ꯭ꯋꯤꯖ ꯄ꯭ꯔꯣꯒ꯭ꯔꯥꯝꯒꯤ 47ꯁꯨꯕ ꯏꯄꯤꯁꯣꯗꯀꯤ ꯋꯥꯍꯪ ꯍꯪꯖꯔꯤ꯫ ꯋꯥꯍꯪ ꯑꯗꯨꯗꯤ, ꯏꯪ ꯀꯨꯝꯖꯥ 1891ꯒꯤ ꯑꯦꯡꯒ꯭ꯂꯣ ꯃꯅꯤꯄꯨꯔꯤ ꯋꯥꯔꯗ ꯕ꯭ꯔꯤꯇꯤꯁꯀꯤ ꯇꯃꯨ ꯀꯂꯝꯒꯤ ꯃꯅꯤꯄꯨꯔ ꯐꯤꯜꯗ ꯐꯣꯔꯁꯀꯤ ꯇ꯭ꯔꯥꯟꯁꯄꯣꯔꯠ ꯑꯣꯐꯤꯁꯔ ꯑꯣꯏꯈꯤꯕ ꯃꯤꯑꯣꯏ ꯑꯗꯨ ꯀꯅꯥꯅꯣ? The question is, name the transport officer of Manipur Field Force, Tamu Kalam of British during Anglo-Manipuri War 1891. ꯑꯩꯈꯣꯏꯒꯤ ꯏꯃꯦꯜ ꯑꯦꯗ꯭ꯔꯦꯁ airimphalnewsquiz@gmail.comꯗ ꯏꯁꯥꯒꯤ ꯃꯤꯡ, ꯂꯩꯐꯝ ꯑꯃꯗꯤ ꯀꯣꯟꯇꯦꯛ ꯅꯝꯕꯔꯒ ꯂꯣꯏꯅꯅ ꯑꯗꯣꯝꯒꯤ ꯄꯥꯎꯈꯨꯝ ꯊꯥꯕꯤꯔꯛꯎ꯫ ꯃꯃꯥꯡꯒꯤ ꯏꯔꯥꯏ ꯅꯨꯃꯤꯠꯇ ꯀ꯭ꯋꯤꯖ ꯄ꯭ꯔꯣꯒ꯭ꯔꯥꯝ ꯑꯁꯤꯒꯤ 46ꯁꯨꯕ ꯏꯄꯤꯁꯣꯗꯇ ꯍꯪꯖꯈꯤꯕ ꯋꯥꯍꯪ, ꯑꯦꯡꯒ꯭ꯂꯣ ꯃꯅꯤꯄꯨꯔꯤ ꯋꯥꯔꯗ ꯁꯤꯖꯤꯟꯅꯈꯤꯕ ꯑꯔꯝꯕꯥꯏ ꯄꯣꯈꯥꯏꯕꯤ ꯍꯥꯏꯅꯁꯨ ꯈꯪꯅꯕ ꯍꯦꯟ ꯕꯣꯝ ꯑꯗꯨ ꯀꯅꯥꯅ ꯄꯨꯊꯣꯛꯈꯤꯕꯅꯣ? ꯋꯥꯍꯪ ꯑꯁꯤꯒꯤ ꯑꯆꯨꯝꯕ ꯄꯥꯎꯈꯨꯝꯗꯤ ꯃꯦꯖꯔ ꯋꯥꯡꯈꯩ ꯃꯩꯔꯥꯕꯅꯤ ꯍꯥꯏꯕꯁꯤꯅꯤ꯫ ꯃꯍꯥꯛꯅ ꯑꯔꯝꯕꯥꯏ ꯄꯣꯈꯥꯏꯕꯤ ꯑꯁꯤ ꯇꯦꯡꯅꯧꯄꯜ ꯂꯣꯝꯗ ꯕ꯭ꯔꯤꯇꯤꯁꯁꯤꯡ ꯇꯛꯊꯣꯛꯄꯗ ꯏꯍꯥꯟ ꯍꯥꯟꯅ ꯁꯤꯖꯤꯟꯅꯈꯤ꯫ ꯈ꯭ꯋꯥꯏꯗꯒꯤ ꯍꯥꯟꯅ ꯑꯆꯨꯝꯕ ꯄꯥꯎꯈꯨꯝ ꯄꯤꯔꯛꯈꯤꯕ ꯃꯤꯑꯣꯏ ꯑꯍꯨꯝ ꯈꯟꯒꯠꯆꯔꯦ꯫ ꯃꯈꯣꯏꯁꯤꯡ ꯑꯗꯨꯗꯤ ꯑꯍꯥꯟꯕ ꯋꯤꯅꯔꯅ ꯋꯥꯡꯈꯩ ꯄꯨꯈ꯭ꯔꯝꯕ ꯂꯩꯔꯛꯇꯒꯤ ꯁꯅꯥꯊꯣꯛꯄ ꯉꯥꯉꯣꯝꯅꯤ꯫ ꯑꯩꯍꯥꯛ ꯁꯅꯥꯊꯣꯛꯄ ꯉꯥꯉꯣꯝꯅꯤ, All India Radio Imphal, Regional News Unit ꯑꯃꯗꯤ Department of Art and Culture, Government of Manipur ꯑꯅꯤꯅ ꯈꯨꯠꯁꯝꯅꯅ ꯄꯥꯡꯊꯣꯛꯄꯤꯕ ꯑꯖꯥꯗꯤ ꯀꯥ ꯑꯃ꯭ꯔꯤꯠ ꯃꯍꯣꯠꯁꯕ ꯀ꯭ꯋꯤꯖꯀꯤ ꯊꯧꯔꯝ ꯑꯁꯤ ꯑꯩꯉꯣꯟꯗ ꯀꯥꯟꯅꯕ ꯌꯥꯝꯅ ꯐꯪꯖꯩ꯫ ꯅꯣꯡꯃꯥꯏꯖꯤꯡ ꯈꯨꯗꯤꯡꯒꯤ ꯑꯌꯨꯛ ꯄꯨꯡ 6:40ꯗ AIRꯗ ꯁꯟꯗꯣꯛꯄꯤꯔꯛꯂꯤꯕ ꯑꯊꯧꯕꯁꯤꯡꯒꯤ ꯋꯥꯔꯤ ꯋꯥꯈꯣꯡ ꯇꯥꯖꯕ ꯐꯪꯖꯕ ꯑꯃꯗꯤ ꯀ꯭ꯋꯤꯖ ꯑꯁꯤꯕꯨ ꯌꯥꯎꯕ ꯐꯪꯖꯕ ꯑꯁꯤꯅ ꯁ꯭ꯇꯨꯗꯦꯟꯠꯁ ꯑꯩꯈꯣꯏꯒꯤꯗꯤ ꯅꯣꯂꯦꯖ ꯌꯥꯝꯅ ꯍꯦꯟꯒꯠꯆꯩ꯫ ꯃꯔꯨꯑꯣꯏꯅ ꯃꯅꯤꯄꯨꯔꯒꯤ ꯊꯧꯅꯥ ꯐꯕ ꯑꯊꯧꯕ ꯏꯄꯥ ꯏꯄꯨꯁꯤꯡꯒꯤ ꯋꯥꯔꯤꯁꯨ ꯇꯥꯖꯕꯗ ꯌꯥꯝꯅ ꯅꯨꯡꯉꯥꯏꯖꯩ ꯑꯃꯁꯨꯡ ꯈꯪꯖꯔꯦ꯫ ꯃꯔꯝꯁꯤꯡ ꯑꯁꯤꯅ AIR Imphal, Regional News Unit ꯑꯃꯗꯤ Department of Art and Culture, Government of Manipurꯕꯨ ꯑꯩꯍꯥꯛꯀꯤ ꯃꯥꯏꯀꯩꯗꯒꯤ ꯊꯥꯒꯠꯆꯔꯤ꯫ ꯑꯅꯤꯁꯨꯕ ꯋꯤꯅꯔꯅ ꯄꯤꯁꯨꯝꯊꯣꯡ ꯅꯤꯉꯣꯝꯕꯝ ꯂꯩꯔꯛꯇꯒꯤ ꯋꯥꯡꯈꯩꯃꯌꯨꯝ ꯀꯥꯃꯦꯁꯣꯔꯅꯤ꯫ ꯑꯍꯨꯝꯁꯨꯕ ꯋꯤꯅꯔꯅ ꯁꯤꯡꯖꯃꯩ ꯋꯥꯡꯃ ꯈꯦꯇ꯭ꯔꯤ ꯂꯩꯀꯥꯏꯗꯒꯤ ꯔꯥꯖꯀꯨꯃꯥꯔ ꯎꯄꯦꯟꯗ꯭ꯔ ꯁꯤꯡꯅꯤ꯫ ꯋꯤꯅꯔꯁꯤꯡꯗ ꯀꯣꯡꯒ꯭ꯔꯦꯆꯨꯂꯦꯁꯟ ꯄꯤꯖꯔꯤ꯫ ꯂꯣꯏꯁꯤꯜꯂꯛꯄꯗ ꯉꯁꯤꯒꯤ 47ꯁꯨꯕ ꯏꯄꯤꯁꯣꯗꯀꯤ ꯀ꯭ꯋꯤꯖꯀꯤ ꯋꯥꯍꯪ ꯑꯃꯨꯛ ꯍꯟꯅ ꯅꯤꯡꯁꯤꯡꯖꯔꯤ꯫ ꯏꯪ ꯀꯨꯝꯖꯥ 1891ꯒꯤ ꯑꯦꯡꯒ꯭ꯂꯣ ꯃꯅꯤꯄꯨꯔꯤ ꯋꯥꯔꯗ ꯕ꯭ꯔꯤꯇꯤꯁꯀꯤ ꯇꯃꯨ ꯀꯂꯝꯒꯤ ꯃꯅꯤꯄꯨꯔ ꯐꯤꯜꯗ ꯐꯣꯔꯁꯀꯤ ꯇ꯭ꯔꯥꯟꯁꯄꯣꯔꯠ ꯑꯣꯐꯤꯁꯔ ꯑꯣꯏꯈꯤꯕ ꯃꯤꯑꯣꯏ ꯑꯗꯨ ꯀꯅꯥꯅꯣ? The question is, name the transport officer of Manipur Field Force, Tamu Kalam of British during Anglo-Manipuri War 1891.